ꯌꯨꯍꯦꯂꯤ ꯃꯁꯥꯗꯨ ꯄꯥꯈꯠꯈ꯭ꯔꯗꯨꯅ ꯑꯖꯦꯗ ꯋꯥ ꯀꯔꯤꯁꯨ ꯍꯥꯏꯔꯝꯗꯅ ꯐꯣꯟꯗꯨ ꯐꯠ ꯀꯛꯊꯠꯇꯨꯅ ꯊꯝꯃꯤ꯫ ꯃꯃꯥꯗ ꯃꯃꯤꯠꯇꯨ ꯀꯤꯅ ꯇꯊꯛ ꯇꯊꯛ ꯌꯦꯡꯖꯩ꯫ ꯃꯃꯥ ꯏꯕꯦꯝꯃ ꯏꯕꯦꯂꯩꯅ ꯃꯆꯥꯅꯨꯄꯤꯗ ꯌꯦꯡꯗꯨꯅ ꯃꯃꯤꯠꯇ ꯏꯔꯥ ꯁꯤꯟꯊꯗꯨꯅ ꯍꯥꯏꯔꯛꯏ, "ꯏꯃꯥꯒꯤ ꯏꯕꯦꯝꯃ, ꯅꯪꯒꯤ ꯄꯥꯕꯨꯡ ꯂꯩꯇ꯭ꯔꯦ ꯍꯥꯏꯗꯨꯅ ꯃꯈꯣꯏꯁꯦ ꯏꯃꯥ ꯏꯆꯥꯕꯨ ꯂꯧꯕ ꯂꯥꯛꯂꯤꯕꯅꯦ꯫" ꯋꯥꯗꯨ ꯇꯥꯕꯗ ꯌꯨꯍꯦꯂꯤ ꯃꯃꯤꯠꯇꯒꯤ ꯃꯤꯠꯂꯨ ꯄꯤꯔꯥꯡ ꯑꯔꯦꯞꯄ ꯂꯩꯇꯅ ꯁꯤꯟꯊꯕ ꯍꯧꯔꯛꯏ꯫ "ꯀꯩꯅꯣ ꯏꯃꯥ, ꯅꯆꯥꯗ ꯏꯃꯥꯅ ꯇꯥꯛꯄꯤꯔꯤꯕ ꯋꯥꯐꯝꯗꯨꯕꯣ? ꯑꯗꯨꯗꯤ ꯏꯃꯥ, ꯍꯧꯖꯤꯛꯃꯛ ꯆꯠꯁꯦ꯫ ꯄꯥꯕꯨꯡ, ꯅꯆꯥꯅ ꯄꯥꯕꯨꯡꯒꯤ ꯑꯔꯣꯏꯕ ꯃꯤꯀꯨꯞꯇ ꯏꯁꯤꯡ ꯈꯨꯌꯥ ꯑꯃꯠꯇ ꯏꯟꯗꯨꯅ ꯄꯥꯕꯨꯡꯒꯤ ꯁꯦꯕꯥ ꯇꯧꯕ ꯐꯪꯈꯤꯗ꯭ꯔꯦ꯫ ꯅꯆꯥꯕꯨ ꯉꯥꯛꯄꯤꯌꯨꯀꯣ ꯄꯥꯕꯨꯡ꯫" ꯏꯕꯦꯂꯩ ꯃꯆꯥꯒꯤ ꯃꯇꯧ ꯑꯗꯨ ꯌꯦꯡꯕ ꯉꯝꯗ꯭ꯔꯗꯨꯅ ꯃꯆꯥꯕꯨ ꯆꯦꯖꯦꯠ ꯃꯊꯥꯗ ꯀꯣꯟꯁꯤꯜꯂꯒ ꯀꯞꯄ ꯍꯧꯔꯛꯏ꯫ "ꯏꯃꯥꯒꯤ ꯌꯨꯍꯦꯂꯤ, ꯀꯔꯤꯒꯤꯅꯣ ꯏꯆꯥꯅ ꯑꯗꯨꯛ ꯊꯃꯣꯏ ꯁꯣꯛꯅ ꯀꯞꯂꯤꯕꯁꯤꯕꯣ? ꯏꯆꯥꯒꯤꯗꯃꯛ ꯏꯃꯥ ꯂꯩꯔꯤꯕꯁꯤꯗꯤ꯫ ꯁꯦ, ꯇꯥꯕ꯭ꯔꯥ? ꯅꯕꯨꯡꯁꯤꯡꯁꯦ ꯀꯨꯏꯅ ꯑꯁꯨꯝꯅ ꯂꯩꯕ ꯌꯥꯔꯣꯏ꯫ ꯃꯁꯤꯗ ꯄꯨꯂꯤꯁꯅ ꯈꯪꯈ꯭ꯔꯕꯗꯤ ꯈꯨꯗꯣꯡꯊꯤꯕ ꯀꯌꯥꯁꯨ ꯊꯣꯛꯂꯛꯄ ꯌꯥꯏ꯫ ꯑꯩꯈꯣꯏ ꯑꯅꯤ ꯅꯪ ꯄꯥꯕꯨꯡꯒꯤ ꯑꯔꯣꯏꯕ ꯃꯊꯧ ꯃꯉꯝ ꯌꯥꯎꯅꯕ ꯆꯠꯂꯁꯦ꯫" ꯂꯟꯃꯤ ꯑꯃꯅ, "ꯏꯆꯟ, ꯅꯕꯨꯡ ꯑꯩꯈꯣꯏꯕꯨ ꯂꯥꯟꯅ ꯈꯟꯒꯅꯨ꯫ ꯑꯩꯈꯣꯏ ꯄꯨꯝꯅꯃꯛꯀꯤ ꯂꯨꯆꯤꯡꯄꯨꯔꯦꯜ ꯀꯣꯝꯔꯦꯗ ꯁꯔ ꯂꯩꯕꯥꯛꯆꯥꯎꯅ ꯂꯩꯈꯤꯗꯕ ꯑꯁꯤꯗ ꯄꯥꯔꯇꯤꯒꯤ ꯃꯥꯏꯀꯩꯗꯒꯤ ꯊꯃꯣꯏ ꯁꯣꯛꯅ ꯑꯋꯥꯕ ꯅꯨꯡꯉꯥꯏꯇꯕꯗꯨ ꯐꯣꯡꯗꯣꯛꯆꯔꯤ꯫ ꯏꯃꯨꯡꯒꯤ ꯑꯋꯥꯕꯗꯁꯨ ꯁꯔꯨꯛ ꯌꯥꯖꯔꯤ꯫ ꯍꯧꯖꯤꯛ ꯑꯩꯈꯣꯏ ꯄꯟꯊꯕ ꯌꯥꯕꯒꯤ ꯃꯇꯝꯗꯣ ꯅꯠꯇ꯭ꯔꯦ꯫ ꯅꯨꯃꯤꯠ ꯊꯣꯛꯇ꯭ꯔꯤꯉꯩ ꯑꯩꯈꯣꯏ ꯏꯆꯟ ꯑꯃꯗꯤ ꯏꯃꯥꯕꯨ ꯑꯃꯨꯛ ꯊꯤꯟꯖꯒꯗꯕꯅꯤ꯫ ꯑꯩꯈꯣꯏ ꯃꯄꯥꯟꯗ ꯉꯥꯏꯖꯔꯝꯂꯒꯦ꯫" ꯋꯥꯗꯨ ꯍꯥꯏꯔꯒ ꯂꯟꯃꯤꯁꯤꯡꯗꯨ ꯃꯄꯥꯟꯗ ꯊꯣꯛꯈ꯭ꯔꯦ꯫ ꯌꯨꯍꯦꯂꯤꯗꯨ ꯃꯄꯤꯗꯨ ꯇꯩꯊꯣꯛꯂꯗꯨꯅ ꯐꯠ ꯍꯥꯏꯔꯛꯏ, "ꯏꯃꯥ, ꯑꯩꯕꯨ ꯆꯠꯄ ꯇꯥꯔꯕꯗꯤ ꯗꯗꯥꯗ ꯍꯥꯏꯐꯦꯠ ꯍꯥꯏꯔꯝꯕꯅ ꯆꯨꯝꯒꯗ꯭ꯔꯥ? ꯑꯃꯨꯛ ꯗꯗꯥꯗ ꯑꯩꯅ ꯋꯥꯐꯝꯁꯦ ꯍꯧꯗꯣꯛꯂꯨꯔꯒ ꯏꯃꯨꯡ ꯑꯅꯤꯒꯤ ꯃꯔꯛꯁꯤꯗ ꯀꯔꯤ ꯊꯣꯛꯂꯛꯀꯅꯤ? ꯏꯃꯥꯒꯤ ꯏꯕꯦꯝꯃ, ꯃꯁꯤꯗ ꯏꯆꯥ ꯀꯔꯤꯁꯨ ꯋꯥꯒꯅꯨ꯫ ꯏꯃꯥ ꯂꯩꯔꯤꯕꯁꯤꯗꯤ ꯏꯃꯥꯅ ꯐꯅꯕ ꯄꯨꯝꯅꯃꯛ ꯁꯤꯟꯒꯅꯤ꯫ ꯏꯕꯨꯡꯉꯣ ꯑꯖꯦꯗꯁꯨ ꯋꯥꯁꯦ ꯑꯩ ꯁꯣꯏꯗꯅ ꯍꯥꯏꯔꯒꯅꯤ꯫ ꯍꯥꯏꯗꯕ ꯌꯥꯗ꯭ꯔꯕ ꯋꯥꯐꯝꯅꯤ꯫ ꯂꯣꯠꯂꯤꯕꯅꯤ ꯍꯥꯏꯗꯨꯅ ꯑꯩꯈꯣꯏꯅ ꯑꯁꯨꯝ ꯂꯣꯠꯇꯨꯅ ꯂꯩꯔꯕꯗꯤ ꯇꯨꯡꯗ ꯃꯈꯣꯏꯅ ꯑꯩꯈꯣꯏꯕꯨ ꯌꯥꯝ ꯍꯟꯊꯅ ꯂꯥꯟꯅ ꯈꯜꯂꯒꯅꯤ꯫ ꯍꯧꯖꯤꯛꯀꯤꯗꯤ ꯍꯥꯏꯔꯒꯨꯝꯁꯤ, ꯑꯩꯈꯣꯏ ꯆꯠꯅꯕ ꯇꯧꯁꯤꯁꯦ꯫" ꯋꯥꯗꯨ ꯍꯥꯏꯔꯒ ꯏꯕꯦꯂꯩꯗꯨ ꯃꯆꯥꯅꯨꯄꯤꯒ ꯂꯣꯏꯅꯅ ꯃꯄꯥ ꯏꯕꯨꯡꯉꯣꯒꯤ ꯑꯔꯣꯏꯕ ꯃꯊꯧ ꯃꯉꯝ ꯌꯥꯎꯅꯕ ꯐꯤꯔꯥꯡ ꯁꯤꯠꯄ ꯂꯥꯟꯃꯤꯁꯤꯡꯗꯨꯒꯤ ꯃꯇꯨꯡ ꯏꯟꯅꯈ꯭ꯔꯦ꯫ ꯇꯁꯦꯡꯕꯗꯤ ꯌꯣꯍꯦꯂꯤ ꯃꯄꯥ ꯏꯕꯨꯡꯉꯣꯗꯨ ꯀꯪꯂꯩꯄꯥꯛ ꯑꯁꯤꯒꯤ ꯅꯤꯡꯇꯝ ꯂꯥꯟꯃꯤꯅꯤ꯫ ꯃꯇꯝ ꯀꯨꯏꯅ ꯂꯥꯡꯐꯩ ꯆꯠꯀꯅꯤ ꯍꯥꯏꯗꯨꯅ ꯆꯠꯈ꯭ꯔꯒ ꯑꯁꯨꯝꯅ ꯅꯤꯡꯇꯝ ꯂꯥꯟꯃꯤ ꯑꯣꯏꯗꯨꯅ ꯂꯩꯔꯝꯕꯅꯤ꯫ ꯍꯥꯏꯔꯤꯕ ꯋꯥꯐꯝ ꯑꯁꯤ ꯃꯃꯥ ꯃꯆꯥ ꯑꯃꯗꯤ ꯃꯤꯑꯣꯏ ꯈꯔꯈꯛ ꯅꯠꯇꯅ ꯈꯪꯕ ꯋꯥ ꯅꯠꯇꯦ꯫ ꯃꯌꯥꯝꯅꯗꯤ ꯌꯨꯍꯦꯂꯤꯒꯤ ꯃꯄꯥ ꯑꯗꯨ ꯂꯝꯐꯩ ꯆꯠꯄꯗ ꯁꯤꯈ꯭ꯔꯦ ꯍꯥꯏꯗꯨꯅ ꯃꯇꯝ ꯄꯨꯝꯅꯃꯛꯇ ꯈꯟꯅꯔꯤꯕꯅꯤ꯫ ꯏꯕꯦꯂꯩꯁꯨ ꯃꯄꯨꯔꯣꯏꯕꯒꯤ ꯑꯁꯦꯡꯕ ꯋꯥꯗꯨ ꯀꯅꯥ ꯑꯃꯠꯇꯗ ꯍꯥꯏꯗꯣꯛꯇꯕꯅꯤ꯫ ꯄꯨꯟꯁꯤꯗ ꯑꯆꯧꯕ ꯃꯤꯅꯝꯕ ꯑꯃꯗꯤ ꯇꯧꯈ꯭ꯔꯦ꯫ ꯃꯗꯨ ꯄꯨꯝꯅꯃꯛ ꯃꯃꯥ ꯑꯃꯗꯤ ꯃꯄꯥꯅ ꯃꯆꯥꯒꯤꯗꯃꯛ ꯈꯟꯗꯨꯅ ꯇꯧꯈꯤꯕꯅꯤ꯫ ꯃꯃꯥ ꯃꯆꯥꯅ ꯌꯨꯝꯗꯒꯤ ꯊꯣꯛꯂꯛꯂꯤꯕ ꯃꯇꯝꯗꯨ ꯅꯨꯃꯤꯗꯥꯡꯒꯤ ꯄꯨꯡ 9:30 ꯇꯥꯔꯕꯅꯤ꯫ ꯑꯁꯣꯝꯗꯅ ꯑꯖꯦꯗꯨ ꯌꯨꯍꯦꯂꯤꯒꯤ ꯐꯣꯟꯗꯨ ꯉꯥꯏꯕ ꯌꯥꯕ ꯉꯥꯏꯔꯝꯂꯒ ꯇꯧꯃꯜꯂꯛꯇ꯭ꯔꯕꯗꯨꯗꯗꯤ ꯇꯨꯝꯂꯝꯂꯅꯤ ꯈꯟꯗꯨꯅ ꯇꯨꯝꯈ꯭ꯔꯕꯅꯤ꯫ ꯊꯣꯏꯗꯣꯛꯅ ꯆꯤꯡꯅꯅꯤꯡꯉꯥꯏ ꯋꯥꯈꯜ ꯂꯩꯇꯕꯅ ꯈꯟꯖꯤꯟꯈꯤꯗ꯭ꯔꯦ꯫ ꯑꯁꯨꯝꯅ ꯌꯨꯍꯦꯂꯤ ꯑꯃꯗꯤ ꯏꯕꯦꯂꯩ ꯃꯄꯥ ꯏꯕꯨꯡꯉꯣꯒꯤ ꯑꯔꯣꯏꯕ ꯃꯊꯧ ꯃꯉꯝ ꯌꯥꯎꯔꯨꯔꯒ ꯑꯔꯣꯟꯕ ꯂꯥꯟꯃꯤꯁꯤꯡꯅ ꯀꯥꯔꯗ ꯊꯤꯜꯂꯛꯄꯗꯨ ꯅꯣꯡ ꯉꯥꯟꯐꯨꯡ ꯉꯥꯟꯐꯨꯡ ꯇꯧꯕ ꯇꯟꯖꯥ ꯑꯗꯨꯋꯥꯏꯗꯅꯤ꯫ ꯌꯥꯍꯧ ꯉꯟꯕ ꯃꯤꯑꯣꯏ ꯈꯔꯗꯤ ꯃꯃꯥ ꯃꯆꯥꯅ ꯀꯥꯔꯗꯒꯤ ꯀꯨꯝꯂꯛꯂꯤꯕꯗꯨ ꯎꯅꯕꯁꯨ ꯌꯥꯎꯈ꯭ꯔꯦ꯫ ꯈꯪꯗꯦ ꯀꯔꯤ ꯊꯣꯛꯄ꯫ ꯉꯁꯤꯗꯨ ꯌꯥꯝꯅ ꯉꯟꯅ ꯑꯖꯦꯒꯤ ꯃꯆꯦ ꯑꯍꯜ ꯕꯥꯅꯨꯗꯨ ꯄ꯭ꯔꯞ ꯄ꯭ꯔꯞ ꯃꯥꯒꯤ ꯅꯨꯄꯥ ꯃꯅꯤꯒ ꯂꯣꯏꯅꯅ ꯂꯥꯛꯏ꯫ ꯃꯆꯥꯅꯨꯄꯤꯅ ꯉꯟꯇꯥ ꯂꯥꯛꯄꯗꯨ ꯎꯕꯗ ꯕꯤꯃꯣꯜ ꯑꯃꯗꯤ ꯁꯤꯇꯜꯗꯨ ꯉꯛꯂꯗꯨꯅ, ꯁꯤꯇꯜꯅ, "ꯍꯩꯃꯥ, ꯏꯕꯦꯝꯃ, ꯀꯔꯤꯅꯣ ꯑꯣꯟꯊꯣꯛꯅ ꯉꯟꯅ ꯂꯥꯛꯏꯗ? ꯏꯌꯥ ꯅꯨꯄꯥꯁꯨ ꯌꯥꯎꯔꯛꯂꯦ, ꯀꯔꯤ ꯂꯩꯔꯦ?" ꯕꯥꯅꯨ ꯃꯥꯡꯒꯣꯜꯗ ꯊꯥꯔꯤꯕ ꯁꯣꯐꯥꯗꯨꯗ ꯁꯥꯎꯔꯪ ꯌꯨꯔꯪ ꯒꯤꯠ ꯐꯝꯊꯩ꯫ ꯃꯥꯒꯤ ꯅꯨꯄꯥꯁꯨ ꯅꯥꯀꯟꯗꯨꯗ ꯐꯝꯂꯛꯏ꯫ ꯃꯄꯥ ꯏꯕꯨꯡꯉꯣ ꯕꯤꯃꯣꯜꯅ, "ꯅꯠꯇꯦ, ꯏꯕꯦꯝꯃ, ꯀꯔꯤ ꯇꯧꯔꯕꯒꯦ? ꯏꯆꯥꯅ ꯅꯨꯡꯉꯥꯏꯇꯕ ꯀꯔꯤ ꯂꯩꯔꯦ? ꯁꯦꯡꯅ ꯏꯄꯥꯗ ꯇꯝꯃꯨ꯫" ꯁꯤꯇꯜꯁꯨ ꯄꯥꯈꯠꯅ, "ꯍꯥꯏꯌꯨꯁꯦ, ꯀꯩꯗꯧꯔꯒꯦ ꯃꯤ?" ꯚꯥꯅꯨ ꯁꯥꯎꯅ ꯍꯥꯏꯔꯛꯏ, "ꯑꯩꯗꯤ ꯍꯥꯟꯅꯗꯩ ꯑꯩꯈꯣꯏ ꯏꯕꯨꯡꯉꯣꯅ ꯅꯨꯄꯤꯗꯣ ꯀꯣꯏꯔꯤꯉꯩ, ꯈꯪꯅꯔꯤꯉꯩ ꯃꯇꯝꯗꯨꯗꯒꯤ ꯍꯥꯏꯈ꯭ꯔꯤꯕꯗꯨꯅꯤ꯫ ꯃꯣꯏ ꯏꯃꯨꯡꯗꯣ ꯖꯨꯒꯣꯠ ꯋꯥꯏꯔꯝ ꯆꯥꯕ ꯏꯃꯨꯡ ꯅꯠꯇꯦ, ꯁꯪꯒ ꯑꯣꯏꯕꯗ ꯆꯣꯞꯀꯅꯤ, ꯅꯨꯄꯤꯗꯣ ꯏꯃꯧ ꯑꯣꯏꯒꯨꯝꯁꯤꯗꯅ꯫ ꯏꯃꯥ ꯄꯥꯕꯨꯡꯅ ꯍꯦꯛ ꯅꯨꯄꯤꯗꯣ ꯅꯨꯡꯁꯤꯔꯤꯕꯅꯤ ꯍꯥꯏꯗꯨꯅ ꯑꯩꯒꯤ ꯋꯥꯁꯦ ꯂꯧꯕꯤꯈꯤꯗꯕꯅꯦꯕ꯫" "ꯀꯔꯤꯅꯣ? ꯋꯥꯗꯨꯕꯨ ꯐꯖꯅ ꯃꯌꯦꯛꯇ ꯅꯪꯅ ꯍꯥꯏꯅꯤꯡꯂꯤꯗꯣ ꯍꯥꯏꯕ ꯀꯩꯗꯧꯔꯒꯦ? ꯏꯕꯨꯡꯉꯣꯒꯤ ꯅꯨꯄꯤ ꯀꯩꯗꯧꯔꯒꯦ? ꯑꯗꯨꯛ ꯐꯈ꯭ꯔꯕ ꯅꯨꯡꯁꯤꯈ꯭ꯔꯕ ꯏꯃꯧꯗꯨꯕꯣ?" ꯚꯥꯅꯨꯒꯤ ꯅꯨꯄꯥ ꯃꯅꯤꯗꯨ ꯐꯠ ꯍꯥꯏꯔꯛꯏ, "ꯏꯃꯥꯈꯣꯏꯅꯗꯤ ꯃꯈꯣꯏ ꯏꯃꯨꯡꯗꯣ ꯅꯪꯉꯤ ꯂꯥꯏꯔꯩ ꯍꯥꯏꯗꯨꯅ ꯅꯨꯡꯁꯤꯔꯤꯕ ꯅꯨꯄꯤ ꯃꯆꯥꯗꯨꯅ ꯃꯔꯝ ꯑꯣꯏꯔꯒ ꯏꯃꯨꯡꯁꯤꯗ ꯋꯥꯊꯣꯛ ꯊꯣꯛꯂꯗꯤ ꯑꯩꯈꯣꯏꯁꯨ ꯑꯖꯦꯒꯤ ꯃꯆꯦ ꯃꯕꯥꯏ ꯍꯥꯏꯗꯨ ꯑꯣꯏꯔꯨꯕꯅ ꯆꯦꯟꯅꯗꯣꯏꯅꯤ꯫ ꯋꯥꯁꯦ ꯏꯃꯨꯡꯁꯤꯒꯤ ꯌꯥꯝ ꯏꯖꯠ ꯁꯣꯛꯄ ꯋꯥ ꯑꯃꯁꯨ ꯑꯣꯏꯗꯣꯔꯤꯕꯅꯤ꯫ ꯏꯆꯦ ꯅꯨꯄꯥ ꯑꯖꯦꯁꯦ ꯑꯦꯛꯇꯤꯚ ꯁꯔꯚꯤꯁꯇ ꯐꯣꯔꯁꯀꯤ ꯊꯕꯛꯅꯤ, ꯑꯥꯔꯃꯤ ꯀꯃꯥꯟꯗꯣ ꯍꯥꯏꯔꯤꯕꯁꯦ꯫ ꯍꯌꯦꯡ ꯅꯨꯄꯤ ꯃꯆꯥꯗꯨꯅ ꯃꯔꯝ ꯑꯣꯏꯔꯒ ꯏꯕꯨꯡꯉꯣꯒꯤ ꯁꯔꯚꯤꯁꯇ ꯑꯀꯥꯏꯕ ꯂꯥꯛꯀꯗ꯭ꯔꯥ ꯍꯥꯏꯅ ꯈꯟꯅꯅ ꯌꯥꯗꯤ ꯆꯤꯡꯅꯖꯩ꯫" ꯑꯍꯜ ꯑꯅꯤꯗꯨꯗꯤ ꯍꯥꯏꯔꯛꯂꯤꯕ ꯋꯥꯐꯝ ꯃꯌꯥꯝꯗꯨꯗ ꯃꯌꯥ ꯀꯥꯔꯦ꯫ ꯚꯥꯅꯨꯁꯨ ꯃꯈꯥ ꯇꯥꯔꯛꯏ, "ꯑꯩꯅ ꯏꯕꯨꯡꯉꯣꯅ ꯍꯦꯛ NDA selection ꯇꯧꯕꯗꯒꯤ ꯏꯃꯨꯡꯁꯤꯒ ꯁꯪꯒ ꯇꯧꯕ ꯌꯥꯕ ꯊꯕꯛ ꯏꯟꯈꯥꯡ ꯇꯧꯕꯤ ꯅꯨꯄꯤ ꯑꯃꯒ ꯂꯨꯍꯣꯡꯍꯟꯒꯦꯅ ꯑꯥꯗꯒꯤ ꯍꯥꯏꯔꯛꯄꯅꯤ꯫ ꯑꯩꯒꯤ ꯋꯥꯗꯤ ꯍꯦꯛ ꯇꯥꯕꯤꯗꯅ ꯈꯣꯅꯨꯡ ꯆꯨꯕꯤ, ꯀꯩ ꯆꯨꯕꯤꯗꯣ ꯏꯃꯥꯒ ꯄꯥꯕꯨꯡꯒꯗꯤ ꯌꯥꯝ ꯅꯨꯡꯁꯤꯕꯤꯈ꯭ꯔ ꯃꯥꯜꯂꯦ꯫" "ꯀꯔꯤꯅꯣꯅꯦ ꯚꯥꯅꯨ? ꯂꯨꯍꯣꯡꯂꯒꯅꯤ ꯍꯥꯏꯗꯨꯅ ꯃꯇꯝ ꯐꯥꯎ ꯂꯦꯞꯅꯗꯨꯅ ꯂꯩꯔꯕ ꯃꯇꯝꯁꯤꯗ ꯅꯣꯏꯅ ꯍꯥꯏꯅꯔꯤꯕ ꯋꯥꯁꯤꯡꯁꯤꯕꯣ? ꯅꯠꯇꯦ, ꯑꯩꯒꯤ ꯏꯃꯧ ꯑꯗꯨꯅ ꯀꯔꯤ ꯇꯧꯕꯒꯤ ꯅꯪꯒꯤ ꯅꯊꯃꯣꯏꯗꯨꯗ ꯑꯗꯨꯛ ꯊꯤꯅ ꯌꯦꯛꯂꯤꯕꯅꯣ ꯍꯥꯏꯕ ꯁꯦꯡꯅ ꯇꯝꯃꯨ꯫" ꯇꯟꯖꯥꯗꯨꯗ ꯑꯖꯦꯒꯤ ꯃꯆꯟ ꯑꯇꯣꯝꯕꯤ ꯃꯝꯇꯥꯗꯨ ꯆꯥ ꯍꯥꯞꯄ ꯇ꯭ꯔꯦꯗꯨ ꯄꯥꯏꯔꯗꯨꯅ ꯊꯣꯛꯂꯛꯏ꯫ ꯑꯗꯨꯒ ꯆꯥꯁꯤꯡ ꯑꯗꯨ ꯄꯤꯔꯗꯨꯅ ꯀꯣꯆꯤ ꯀꯣꯠꯂꯒ ꯍꯥꯏꯔꯛꯏ, "ꯏꯃꯥ, ꯑꯩꯈꯣꯏ ꯆꯦꯅ ꯂꯥꯛꯏꯁꯦ ꯇꯥꯃꯣ ꯌꯥꯏ ꯂꯨꯍꯣꯡꯕ ꯀꯥꯏꯅꯕ ꯍꯤꯒꯣꯌꯥ ꯇꯧꯕ ꯂꯥꯛꯂꯤꯅꯤꯀꯣ꯫ ꯅꯈꯣꯏ ꯋꯥ ꯑꯣꯏꯅ ꯂꯧꯔꯨꯅꯨꯀꯣ꯫ ꯑꯩꯈꯣꯏꯗꯤ ꯑꯩꯈꯣꯏ ꯏꯅꯝꯃꯗꯣ ꯅꯨꯡꯁꯤꯖꯈ꯭ꯔꯦ꯫" ꯚꯥꯅꯨ ꯁꯥꯎꯔꯛꯏ, "ꯍꯩ, ꯑꯉꯥꯡ, ꯅꯪꯅ ꯍꯥꯏꯔꯤꯕꯗꯨ ꯑꯩꯉꯣꯟꯗꯔ ꯍꯥ? ꯑꯉꯥꯡ ꯅꯪꯅ ꯀꯩ ꯈꯪꯗꯅ ꯑꯋꯥꯠꯄ ꯁꯥꯔꯤꯅꯣ? ꯇꯥꯅꯤꯡꯗꯦ, ꯆꯪꯈ꯭ꯔꯣ ꯏꯃꯨꯡꯗ, ꯅꯁꯛꯇꯣ ꯌꯦꯡꯅꯤꯡꯗꯦ꯫ ꯑꯉꯥꯡ ꯃꯁꯦꯟꯅꯤ ꯈꯪꯗꯦ, ꯑꯍꯟ ꯃꯁꯦꯟꯅꯤ ꯈꯪꯗꯦ꯫" ꯃꯝꯇꯥꯗꯨ ꯁꯠ ꯍꯥꯏꯔꯛꯏ, "ꯍꯣ, ꯏꯆꯦꯁꯨ ꯌꯥꯝ ꯐꯕ ꯃꯤꯅꯤ꯫ ꯑꯐꯕ ꯏꯆꯦꯅ ꯏꯃꯨꯡꯁꯤꯗ ꯄꯨꯁꯜꯂꯛꯄ ꯑꯐꯕ ꯋꯥꯗꯣ ꯏꯃꯨꯡ ꯃꯍꯤ ꯂꯥꯡꯅꯕ ꯃꯟꯇ꯭ꯔ ꯑꯣꯏꯔꯝꯅꯤ꯫ ꯅꯅꯥꯎꯅ ꯑꯉꯥꯡ ꯑꯣꯏꯔꯁꯨ ꯑꯩꯈꯣꯏꯁꯨ ꯄꯨꯝꯅꯃꯛ ꯈꯪꯉꯤ, ꯀꯩ ꯀꯥꯟꯅꯅꯕ꯫ ꯏꯅꯝꯃ ꯑꯣꯏꯗꯣꯏꯁꯦ ꯑꯩꯒꯤꯗꯤ ꯀꯣꯂꯦꯖ ꯑꯃꯠꯇꯗ ꯇꯝꯃꯤꯟꯅꯕꯤ ꯏꯃꯥꯟꯅꯕꯤꯅꯤ꯫ ꯇꯥꯃꯣ ꯌꯥꯏꯅ ꯆꯦꯜꯂꯕꯅꯤꯅ ꯃꯤꯡꯒꯧ ꯌꯥꯗꯕꯩ ꯀꯧꯔꯤꯕ꯫ ꯆꯦꯅ ꯀꯌꯥꯝ ꯐꯕ ꯅꯨꯄꯥꯗ ꯂꯩꯔꯗꯅ? ꯃꯝꯇꯥꯒꯤ ꯋꯥꯗꯨꯗ ꯃꯆꯦꯒꯤ ꯅꯨꯄꯥ ꯃꯅꯤꯗꯨ ꯃꯃꯥꯏꯗꯨ ꯉꯥꯡꯁꯪ ꯉꯥꯡꯉꯤ꯫ ꯋꯥꯗꯨ ꯍꯥꯏꯔꯝꯂꯒ ꯃꯝꯇꯥꯗꯨ ꯏꯃꯨꯡꯂꯣꯝꯗ ꯐꯠ ꯆꯪꯈ꯭ꯔꯦ꯫ ꯚꯥꯅꯨ ꯁꯥꯎꯅ, "ꯀꯌꯥꯗꯅꯣ ꯅꯁꯦ? ꯃꯆꯤꯟꯁꯦ ꯑꯣꯟꯈꯠꯂꯒ ꯈꯨꯝꯗꯅꯒ ꯇꯧꯔꯗꯅ ꯃꯁꯤ ꯉꯥꯡꯁꯦ!" "ꯌꯥꯔꯦꯁꯦ, ꯑꯉꯥꯡꯅꯤ, ꯃꯆꯦꯅꯤ ꯍꯥꯏꯗꯨꯅ ꯄꯪꯉꯥꯡ ꯉꯥꯡꯖꯔꯤꯕꯅꯤ꯫ ꯍꯥꯏꯌꯨ ꯏꯕꯦꯝꯃ, ꯅꯪꯒꯤ ꯋꯥꯁꯦ ꯀꯔꯤꯅꯣ? ꯏꯃꯥꯒ ꯄꯥꯕꯨꯡꯒꯗ ꯒ꯭ꯌꯥꯟꯗꯨ ꯇꯥꯍꯜꯂꯣ꯫" "ꯑꯇꯩꯒꯤ ꯅꯠꯇꯦ ꯏꯃꯥ, ꯌꯦꯡꯉꯨ, ꯑꯩꯈꯣꯏꯗꯗꯤ ꯃꯄꯥ ꯁꯤꯈ꯭ꯔꯦ ꯍꯥꯏꯗꯨꯅ ꯀꯌꯥꯗ ꯆꯥꯎꯅ ꯃꯤꯅꯝꯂꯤꯕꯅꯣ? ꯍꯣ, ꯅꯨꯄꯤꯗꯨꯒꯤ ꯃꯄꯥꯗꯣ ꯅꯍꯥꯔꯣꯜ ꯂꯤꯗꯔꯅꯤꯌꯦ꯫ ꯃꯣꯏ ꯂꯩꯀꯥꯏ ꯈꯨꯟꯗꯨꯗ ꯑꯩꯈꯣꯏꯒꯤ ꯂꯧ ꯎꯔꯤꯕ ꯊꯝꯕꯧꯅ ꯆꯦꯛꯁꯤꯟꯅ ꯑꯩꯉꯣꯟꯗ ꯇꯝꯂꯛꯄ ꯋꯥꯅꯤ꯫ ꯁꯤꯗꯕꯨ ꯅꯪꯒꯤ ꯅꯆꯥꯅꯨꯄꯥ ꯁꯣꯅꯣꯁꯤꯅ ꯀꯗꯣꯝꯗꯩ ꯊꯦꯡꯅꯔꯨꯗꯅ ꯄꯨꯔꯛꯂꯤꯕ ꯃꯧꯅꯣ ꯍꯥꯏꯕꯅꯤꯗ꯫" ꯃꯅꯤꯁꯨ ꯐꯠ ꯌꯥꯎꯔꯛꯏ꯫ "ꯑꯗꯨꯗ ꯅꯠꯇꯦ, ꯏꯃꯥꯁꯨ ꯄꯥꯕꯨꯡꯁꯨ ꯇꯥꯕꯤꯌꯨ꯫ ꯉꯁꯤꯁꯨ ꯃꯃꯥ ꯃꯆꯥꯗꯣ ꯅꯣꯡ ꯉꯥꯟꯐꯨꯡ ꯉꯥꯟꯐꯨꯡ ꯇꯧꯔꯛꯄꯗꯨꯗ ꯀꯥꯔꯗꯒ ꯊꯤꯜꯂꯛꯏ ꯇꯝꯂꯛꯏ꯫ ꯑꯁ, ꯑꯩꯗꯤ ꯏꯃꯥꯈꯣꯏꯒꯤ ꯏꯖꯠꯁꯦ ꯄꯨꯝꯂꯣꯏ ꯂꯣꯏꯔꯦꯗ꯫" ꯕꯤꯃꯣꯜ ꯐꯠ ꯈꯨꯝꯂꯛꯏ꯫ "ꯅꯈꯣꯏꯅꯕꯨꯗꯤ ꯅꯧꯄꯥꯒꯤ ꯅꯁꯦꯟꯅꯤ ꯐꯍꯟꯅꯤꯡꯗꯅ ꯍꯥꯏꯕ ꯋꯥ ꯉꯥꯛꯇꯅꯤ꯫ ꯑꯗꯨꯕꯨ ꯍꯥꯏꯔꯤꯕ ꯋꯥꯁꯤꯡꯗꯣ ꯅꯨꯄꯤ ꯃꯆꯥꯗꯨꯅ ꯑꯩꯈꯣꯏ ꯏꯕꯨꯡꯉꯣꯗ ꯇꯝꯂꯛꯄ꯭ꯔꯥ ꯍꯥꯏꯔꯛꯄ꯭ꯔꯥ ꯍꯥꯏꯗꯨꯅ ꯈꯪꯗꯣꯛꯈꯤꯁꯤ꯫ ꯃꯁꯤꯗ ꯑꯩꯈꯣꯏꯅ ꯀꯥ ꯍꯦꯟꯅ ꯈꯟꯖꯤꯜꯂꯒ ꯏꯔꯥꯡ ꯁꯥꯒꯠꯄꯁꯨ ꯆꯨꯝꯗꯦꯀꯣ ꯅꯨꯄꯤ ꯃꯆꯥ꯫" ꯁꯤꯇꯜꯁꯨ ꯍꯥꯏꯔꯛꯏ꯫ "ꯏꯃꯥꯒꯤ ꯕꯥꯅꯣ, ꯃꯤꯒꯤ ꯆꯤꯟ ꯍꯥꯏꯕꯁꯤꯗꯤ ꯃꯦꯟꯕ ꯉꯝꯂꯨꯕ ꯅꯠꯇꯦ꯫ ꯅꯨꯡꯕꯨ ꯅꯨꯡꯁꯤꯗ꯭ꯔꯗꯤ ꯑꯐꯕ ꯑꯃꯠꯇ ꯈꯟꯕ ꯎꯕ ꯉꯝꯕ ꯖꯥꯠ ꯅꯠꯇꯦꯗ꯫ ꯏꯃꯥꯒꯤꯗꯤ ꯏꯃꯤꯠꯁꯤꯅ ꯑꯁꯣꯏꯕꯗꯨ ꯎꯗ꯭ꯔꯤ ꯐꯥꯎꯕ ꯀꯌꯥ ꯊꯥꯖꯒꯟꯗꯦ꯫" ꯕꯥꯅꯨ ꯀꯞꯉꯥꯡ ꯉꯥꯡꯂꯛꯏ꯫ "ꯑꯣ, ꯑꯩꯅ ꯉꯥꯡꯕ ꯋꯥꯕꯨꯗꯤ ꯑꯐꯕ ꯑꯣꯏꯅ ꯀꯗꯥꯏꯗꯒꯤ ꯈꯟꯕꯤꯕ ꯉꯝꯂꯅꯤ? ꯐꯔꯦ, ꯐꯔꯦ, ꯑꯩꯈꯣꯏ ꯑꯖꯦꯗꯁꯨ ꯏꯃꯥ ꯄꯥꯕꯨꯡꯅ ꯋꯥꯔꯤꯁꯤꯡꯗꯣ ꯁꯦꯡꯅ ꯍꯪꯗꯣꯛꯄꯤꯌꯨ꯫ ꯍꯌꯦꯡ ꯆꯣꯞꯅꯔꯛꯄ, ꯁꯣꯛꯅꯔꯛꯄ ꯃꯇꯝꯗꯗꯤ ꯄꯨꯂꯞꯅꯤꯀꯣ ꯏꯃꯥ꯫ ꯐꯔꯦ, ꯐꯔꯦ, ꯑꯩꯈꯣꯏ ꯆꯠꯂꯦ꯫" ꯋꯥꯗꯨ ꯍꯥꯏꯔꯝꯂꯒ ꯚꯥꯅꯨꯗꯨ ꯃꯥꯒꯤ ꯅꯨꯄꯥ ꯃꯅꯤꯁꯨ ꯄꯨꯔꯒ ꯄ꯭ꯔꯞ ꯄ꯭ꯔꯞ ꯆꯠꯈ꯭ꯔꯦ꯫ ꯃꯝꯇꯥꯗꯨ ꯇꯞꯅ ꯊꯣꯔꯛꯏ꯫ ꯆꯠꯈ꯭ꯔꯕ ꯑꯁꯤꯒꯤ ꯃꯤꯊꯤꯟꯒꯥꯏ ꯑꯅꯤꯁꯦ? ꯅꯨꯄꯥꯁꯤꯅ ꯃꯔꯣꯜ ꯑꯃ ꯑꯙꯥ ꯃꯣꯔꯥ ꯆꯨꯔꯤꯕ, ꯄꯦꯜꯂꯕꯅꯤ꯫ ꯁꯤꯇꯜꯅ, "ꯌꯥꯔꯦꯍꯦ, ꯅꯪꯁꯨ ꯅꯆꯤꯟꯗꯣ ꯄꯦꯗꯦꯡ ꯄꯦꯗꯦꯡ ꯉꯥꯡꯉꯤ꯫ ꯅꯆꯦꯅ ꯍꯥꯏꯔꯤꯁꯦ ꯏꯃꯨꯡꯁꯤꯒꯤ ꯐꯅꯕ ꯋꯥ ꯉꯥꯛꯇꯅꯤ꯫ ꯑꯩꯈꯣꯏꯁꯨ ꯇꯔꯦꯠ ꯇꯔꯥ ꯊꯣꯛꯅ ꯈꯟꯅꯒꯗꯕꯅꯤ꯫" "ꯑꯗꯨꯕꯨ ꯍꯥꯏꯕ ꯏꯃꯥ, ꯋꯥꯗꯣ ꯁꯦꯒ ꯃꯥꯏꯒ ꯍꯥꯏꯗꯅ ꯇꯥꯟꯅꯕꯒꯤ ꯃꯑꯣꯡ ꯇꯧꯗꯤ꯫ ꯄꯨꯔꯥ ꯈꯠꯅꯕꯒꯤ, ꯏꯅꯝꯃꯕꯨ ꯌꯥꯅꯤꯡꯗꯕꯒꯤ, ꯕꯗꯅꯥꯝ ꯄꯤꯕꯒꯤ ꯃꯑꯣꯡ ꯑꯃ ꯇꯧꯏ ꯍꯥꯏꯕ ꯑꯩꯈꯣꯏ ꯆꯦꯁꯦ꯫" "ꯌꯥꯔꯦꯁꯦ, ꯌꯥꯔꯦꯁꯦ, ꯅꯪꯁꯨ ꯉꯥꯡꯂꯅꯨ꯫ ꯅꯕꯨꯡꯗꯣ ꯍꯧꯒꯠꯈ꯭ꯔꯕ꯭ꯔꯥ? ꯆꯥ ꯅꯨꯡꯒ ꯄꯤꯔꯨꯔꯕ꯭ꯔꯣ?" "ꯏꯔꯨꯍꯧꯕ ꯃꯥꯜꯂꯦ꯫ ꯁꯣꯔ ꯃꯈꯣꯟ ꯇꯥꯏ꯫ ꯑꯩ ꯑꯃꯨꯛꯇ ꯇꯥꯃꯣꯒꯤ ꯕ꯭ꯔꯦꯛꯐꯥꯁ ꯄꯤꯔꯨꯈꯤꯒꯦ꯫" ꯋꯥꯗꯨ ꯍꯥꯏꯔꯝꯂꯒ ꯃꯝꯇꯥ ꯏꯃꯨꯡꯂꯣꯝꯗ ꯆꯪꯈ꯭ꯔꯦ꯫ "ꯇꯥꯃꯣ, ꯏꯕꯦꯝꯃꯅ ꯍꯥꯏꯔꯝꯂꯤꯕ ꯋꯥꯁꯤꯡꯗꯨꯕꯨ ꯀꯔꯤꯅꯣ? ꯑꯩ ꯀꯣꯛꯀ ꯉꯥꯎꯏꯗ꯫ ꯁꯤ ꯋꯥꯁꯤꯕꯨ ꯏꯕꯨꯡꯉꯣꯕꯨ ꯈꯪꯗꯕ ꯖꯥꯠꯂꯣ?" "ꯈꯪꯗ꯭ꯔꯦ ꯃꯃꯥ, ꯍꯪꯕ ꯍꯥꯏꯕꯗꯨ ꯇꯥꯔꯦꯗꯅ, ꯀꯔꯤꯗꯤ ꯎꯄꯥꯏ ꯂꯩ?" ꯁꯣꯝꯗꯅ ꯑꯖꯌꯗꯨ ꯏꯔꯨꯖꯕ ꯂꯣꯏꯗꯨꯅ ꯃꯐꯤ ꯃꯔꯣꯜ ꯍꯣꯡꯂꯒ ꯃꯥꯒꯤ ꯐꯃꯨꯡꯗ ꯐꯝꯗꯨꯅ ꯐꯣꯟ ꯃꯦꯠꯇꯨꯅ ꯂꯩꯔꯤ꯫ ꯃꯝꯇꯥꯗꯨ ꯆꯥ ꯆꯥꯅꯕ ꯄꯨꯗꯨꯅ ꯆꯪꯂꯛꯏ꯫ "ꯇꯥꯃꯣꯌꯥꯏ, ꯆꯥ ꯂꯩꯔꯦ꯫" "ꯀꯅꯥ ꯂꯥꯛꯈꯤꯒꯦ ꯃꯝꯇꯥ? ꯑꯩꯈꯣꯏꯗ ꯉꯟꯇꯥꯅ ꯃꯤ ꯃꯈꯣꯟ ꯇꯥꯈꯤꯗ꯫" "ꯑꯁ, ꯑꯩꯈꯣꯏ ꯆꯦꯅꯦ꯫ ꯀꯔꯤꯅꯣ ꯌꯥꯝ ꯉꯥꯡꯂꯝꯕꯅꯦ ꯏꯅꯝꯃꯒꯤ ꯃꯔꯝꯗ꯫" ꯏꯅꯝꯃ ꯄꯜꯂꯛꯄꯗꯨꯗ ꯃꯦꯠꯂꯝꯕ ꯐꯣꯟꯗꯨ ꯁꯠ ꯂꯦꯞꯄꯤ꯫ ꯑꯗꯨꯒ ꯈꯪꯅꯤꯡꯅ ꯍꯪꯂꯛꯏ, "ꯀꯔꯤ ꯍꯥꯏꯔꯝꯂꯤꯕ ꯏꯆꯦꯅ, ꯇꯥꯃꯣ?" ꯃꯝꯇꯥꯗꯨ ꯃꯕꯨꯛꯇ ꯋꯥ ꯊꯝꯕ ꯍꯩꯇꯕꯤ ꯑꯣꯏꯕꯒꯤ ꯗꯣꯡ ꯗꯣꯡ ꯍꯥꯏꯔꯛꯏ꯫ "ꯍꯣ, ꯏꯅꯝꯃꯒꯤ ꯃꯄꯥꯁꯤꯗꯤ ꯍꯥꯟꯅ ꯍꯥꯔꯣꯜꯒꯤ ꯑꯗꯨꯅꯤ꯫ ꯑꯗꯨꯒ ꯑꯃꯅ ꯉꯁꯥꯏ ꯑꯌꯨꯛ ꯉꯟꯇꯥꯅ ꯏꯅꯝꯃꯒ ꯏꯅꯦꯒꯗꯣ ꯅꯣꯡꯉꯥꯟꯗ꯭ꯔꯤꯉꯩ ꯃꯤꯅ ꯀꯥꯔꯗ ꯊꯤꯜꯂꯛꯑꯦ꯫ ꯑꯣꯛꯏ ꯑꯣꯛꯇꯦ ꯑꯗꯨ ꯑꯗꯥ ꯌꯥꯝ ꯍꯥꯏꯔꯝꯕꯅꯦ꯫" ꯑꯖꯌ ꯇꯥꯔꯤꯕ ꯋꯥꯔꯤꯁꯤꯡꯗꯨ ꯃꯉꯣꯟꯗꯗꯤ ꯏꯅꯧ ꯅꯧꯕ ꯋꯥꯐꯝ ꯉꯥꯛꯇ ꯑꯣꯏꯕꯅꯤꯅ ꯏꯉꯛ ꯉꯛꯂꯤ꯫ ꯑꯗꯨꯕꯨ ꯅꯣꯛꯁꯤꯟꯅꯔꯒ ꯍꯥꯏꯔꯛꯏ, "ꯑꯁ, ꯁꯤꯒꯤꯕꯨ ꯑꯅꯧꯕ ꯋꯥꯔꯤꯒꯤ ꯇꯥꯏꯞꯇ꯫ ꯍꯣ, ꯅꯅꯝꯃꯅ ꯆꯦꯟꯕ ꯅꯨꯃꯤꯠꯇ ꯂꯣꯏ ꯂꯤꯔꯕ ꯋꯥꯔꯤ ꯉꯥꯛꯇꯅꯦ ꯑꯗꯨꯗꯤ꯫ ꯑꯗꯨꯒ ꯉꯁꯤ ꯀꯥꯔꯗ ꯍꯜꯂꯛꯑꯦ ꯍꯥꯏꯗꯨꯅ ꯉꯔꯥꯡ ꯅꯣꯏ ꯅꯅꯝꯃꯒꯤ ꯃꯥꯃꯗꯣ ꯅꯥꯏ ꯍꯥꯏꯕꯅꯦ꯫ ꯑꯩꯉꯣꯟꯗ ꯑꯍꯤꯡ ꯁꯦꯕꯥ ꯇꯧꯖꯒꯅꯤ ꯍꯥꯏꯔꯝꯕꯅꯤ, ꯑꯗꯨꯒꯤ ꯑꯣꯏꯔꯝꯒꯅꯤ꯫ ꯏꯁ, ꯑꯁꯤꯒꯤꯕꯨ ꯑꯩꯈꯣꯏ ꯆꯦꯁꯤꯁꯨꯕ ꯌꯥꯏꯍꯦ꯫ ꯑꯗꯣ ꯃꯝꯇꯥ, ꯏꯆꯦꯗꯤ ꯀꯃꯥꯏꯅ ꯈꯪꯂꯤꯕ?" "ꯍꯣ, ꯏꯆꯦꯒꯤ ꯂꯧ ꯂꯩꯔꯤꯗꯣ ꯏꯅꯝꯃꯍꯣꯏ ꯈꯨꯟꯗꯅꯤ꯫ ꯃꯣꯏ ꯂꯧ ꯎꯕ ꯑꯍꯟ ꯊꯝꯕꯧ ꯍꯥꯏꯕꯗꯨꯅ ꯇꯝꯂꯛꯑꯦꯌꯦ꯫" ꯑꯖꯦ ꯉꯥꯏꯍꯥꯛ ꯋꯥꯈꯜ ꯈꯜꯂꯒ ꯍꯥꯏꯔꯛꯏ, "ꯆꯠꯂꯣ ꯌꯥꯔꯦ, ꯅꯪ ꯏꯃꯥ ꯄꯥꯕꯨꯡꯗꯅꯦ ꯇꯌꯥꯏꯅ ꯂꯣꯏ ꯈꯪ ꯂꯩꯔꯝꯃꯦ, ꯆꯦꯅ ꯍꯥꯏꯔꯤꯗꯣ ꯍꯥꯏꯗꯅ ꯇꯝꯃꯨꯆꯣ꯫ ꯅꯠꯇ꯭ꯔꯗꯤ ꯅꯅꯝꯃꯗꯣ ꯑꯩꯈꯣꯏ ꯄꯥꯕꯨꯡ ꯑꯣꯏꯅ ꯊꯤꯅ ꯇꯧꯔꯅꯤ꯫" "ꯀꯔꯤ? ꯑꯩꯈꯣꯏ ꯏꯅꯝꯃꯗ ꯊꯤꯅꯒ ꯇꯧꯔꯗꯤ ꯃꯣꯏꯁꯨꯅꯦ ꯆꯦꯡ ꯆꯪꯕ ꯆꯥꯛ ꯉꯥꯛꯇ ꯄꯤꯖꯔꯦꯗꯅ, ꯃꯝꯇꯥ ꯂꯩꯔꯤꯉꯩ ꯏꯅꯝꯃ ꯁꯣꯛꯄ ꯌꯥꯔꯣꯏ꯫" ꯋꯥꯗꯨ ꯍꯥꯏꯔꯝꯂꯒ ꯃꯝꯇꯥꯗꯨ ꯐꯦꯠ ꯂꯥꯎꯅ ꯂꯩꯊꯣꯛꯂꯒ ꯆꯠꯈ꯭ꯔꯦ꯫ ꯑꯗꯨꯒ ꯋꯥꯔꯤꯁꯤꯡꯗꯨ ꯃꯕꯨꯡꯅ ꯍꯥꯏꯕꯒꯨꯝ ꯃꯄꯥꯕꯨꯡ ꯑꯃꯗꯤ ꯃꯃꯥꯗ ꯇꯝꯃꯤ꯫ ꯆꯥꯛ ꯏꯁꯤꯡ ꯆꯥꯅ ꯊꯛꯅ ꯂꯣꯏꯔꯦ꯫ ꯑꯖꯦꯗꯨ ꯗ꯭ꯔꯦꯁ ꯅꯥꯟꯅ ꯂꯣꯏꯁꯤꯜꯂꯒ ꯊꯣꯔꯛꯄꯗ ꯃꯃꯥꯅ, "ꯀꯥꯏꯗꯅꯣ ꯑꯖꯦ?" "ꯏꯃꯥ, ꯑꯩ ꯆꯪꯕꯒꯤ ꯐ꯭ꯂꯥꯏꯠ ꯇꯤꯀꯦꯠ ꯑꯝꯇ ꯀꯛꯂꯨꯒꯦ꯫" "ꯑꯣꯟꯂꯥꯏꯟꯗ ꯀꯩꯗꯧꯔꯕ?" "ꯑꯩ ꯏꯃꯥꯟꯅꯕ ꯑꯃꯁꯨ ꯎꯅꯒꯦ ꯇꯧꯕꯅꯦ, ꯐꯠ ꯆꯠꯊꯣꯛꯎꯒꯦ꯫" "ꯍꯥꯏ, ꯏꯉꯥꯎ ꯉꯥꯎꯁꯤꯟꯅꯅꯨ꯫ ꯁꯦ, ꯏꯃꯥ ꯃꯅꯝ ꯅꯝꯒꯦ꯫" ꯑꯁꯤ ꯍꯥꯏꯔꯒ ꯁꯤꯇꯜꯗꯨ ꯃꯆꯥꯒꯤ ꯈꯨꯠꯅꯝꯗ ꯃꯌꯥ ꯑꯍꯨꯝꯂꯛ ꯆꯤꯛꯇꯨꯅ ꯃꯅꯝ ꯅꯝꯕꯤ꯫ ꯑꯖꯦ ꯄ꯭ꯔꯞ ꯄ꯭ꯔꯞ ꯊꯣꯔꯛꯂꯤ꯫ ꯑꯗꯨꯒ ꯒꯦꯔꯦꯖꯇꯒꯤ ꯀꯥꯔꯗꯨ ꯐꯠ ꯊꯧꯗꯣꯛꯂꯒ ꯊꯣꯔꯛꯂꯤ꯫ ꯍꯧꯖꯤꯛ ꯃꯆꯦꯅ ꯌꯨꯝꯗ ꯂꯥꯛꯇꯨꯅ ꯇꯝꯂꯔꯤꯕ ꯄꯥꯎꯗꯨ ꯇꯥꯕꯗ ꯃꯍꯥꯛꯀꯤ ꯋꯥꯈꯜ ꯑꯗꯨ ꯁꯨꯛꯅꯨꯡ ꯅꯨꯡꯉꯥꯏꯖꯗ꯭ꯔꯦ꯫ ꯃꯍꯥꯛꯅ ꯈ꯭ꯋꯥꯏꯗꯒꯤ ꯍꯦꯟꯅ ꯅꯨꯡꯁꯤꯖꯕꯤ, ꯊꯃꯣꯏ ꯊꯃꯣꯏ ꯄꯨꯜꯂꯤꯕ ꯌꯨꯍꯦꯂꯤꯃꯛꯅ ꯃꯐꯝꯗ ꯑꯔꯣꯠꯄ ꯋꯥ ꯊꯝꯂꯝꯕꯗꯨꯗ ꯃꯍꯥꯛꯀꯤ ꯃꯊꯃꯣꯏꯗꯨ ꯌꯨꯍꯦꯂꯤꯕꯨ ꯋꯥꯔꯧꯒꯅꯨ ꯍꯥꯏꯕ ꯉꯝꯂꯛꯇ꯭ꯔꯦ꯫ ꯑꯗꯨꯕꯨ ꯌꯨꯍꯦꯂꯤ ꯃꯍꯥꯛꯀꯤ ꯅꯨꯡꯁꯤꯕꯤꯅꯤ꯫ ꯃꯍꯥꯛꯀꯤ ꯅꯨꯡꯁꯤꯕꯕꯨ ꯃꯍꯥꯛꯅ ꯍꯤꯔꯝ ꯈꯨꯗꯤꯡꯃꯛꯇꯒꯤ ꯀꯟꯕ ꯍꯥꯏꯕꯁꯤꯁꯨ ꯃꯍꯥꯛꯀꯤ ꯊꯧꯗꯥꯡꯅꯤ꯫ ꯀꯥꯔꯗꯨ ꯊꯧꯅ ꯊꯧꯅ ꯌꯨꯍꯦꯂꯤꯗ ꯀꯣꯜ ꯇꯧꯔꯛꯏ꯫ ꯌꯨꯍꯦꯂꯤꯁꯨ ꯃꯥꯒꯤ ꯗꯗꯥꯒꯤ ꯐꯣꯟꯗꯨ ꯐꯠ ꯂꯥꯎꯅ ꯔꯤꯁꯤꯞ ꯇꯧꯔꯛꯏ꯫ "ꯀꯥꯏꯗ ꯂꯩꯒꯦ ꯅꯪꯕꯣ?" ꯅꯨꯡꯁꯤꯅ ꯀꯧꯔꯛꯄꯅꯤ꯫ ꯌꯨꯍꯦꯂꯤꯒꯤ ꯊꯃꯣꯏ ꯃꯍꯤ ꯆꯦꯜꯂꯤ꯫ ꯃꯁꯤ ꯑꯣꯏꯕ ꯇꯥꯏ ꯅꯨꯄꯥꯒꯤ ꯄꯨꯛꯆꯦꯜ꯫ ꯃꯥꯒꯤ ꯅꯨꯡꯁꯤꯕꯕꯨ ꯃꯔꯥꯜ ꯐꯅ ꯂꯩꯔꯕꯁꯨ ꯃꯍꯥꯛꯀꯤ ꯅꯨꯡꯁꯤꯕꯗꯤ ꯃꯆꯤ ꯂꯦꯡꯕ ꯅꯠꯇꯦ꯫ ꯌꯨꯍꯦꯂꯤ ꯇꯞꯅ ꯄꯥꯎꯈꯨꯝ ꯄꯤꯔꯛꯏ꯫ "ꯀꯩꯅꯣ ꯗꯗꯥ, ꯌꯨꯝꯗ ꯂꯩꯇ꯭ꯔꯗꯤ ꯑꯩꯕꯨ ꯀꯗꯥꯏꯗ ꯂꯩꯗꯣꯏꯅꯣ? ꯀꯩ ꯍꯥꯏꯒꯦ?" ꯑꯖꯦ ꯌꯥꯝ ꯅꯨꯡꯁꯤꯅ, "ꯑꯩꯒꯤ ꯌꯨꯍꯦꯂꯤꯒꯤ ꯁꯛꯇꯝꯗꯣ ꯈꯪꯎ ꯎꯅꯤꯡꯂꯛꯄ꯫ ꯊꯃꯣꯏꯁꯤꯅ ꯅꯪꯕꯨ ꯎꯅꯤꯡꯕꯒꯤ ꯏꯈꯧ ꯂꯥꯡꯕꯗꯣ ꯆꯤꯟꯕꯥꯜꯅ ꯊꯤꯡꯕ ꯉꯝꯗ꯭ꯔꯦ꯫ ꯑꯗꯨꯅ ꯀꯣꯜ ꯇꯧꯔꯛꯂꯤꯕꯅꯤ꯫ ꯑꯩ ꯅꯣꯏꯔꯣꯝꯗ ꯂꯥꯛꯏꯌꯦ꯫ ꯅꯣꯏꯒꯤ ꯄꯨꯈ꯭ꯔꯤ ꯑꯆꯧꯕ ꯃꯅꯥꯛꯀꯤ ꯁꯅꯥ ꯈꯣꯡꯅꯥꯡ ꯃꯈꯣꯡꯗꯨꯗ ꯊꯣꯔꯛꯂꯝꯃꯣ꯫ ꯅꯠꯇꯦ, ꯅꯠꯇꯦ, ꯌꯥꯔꯦ꯫ ꯑꯩ ꯌꯧꯔꯛꯂꯒ ꯑꯣꯏꯅ ꯊꯣꯔꯛꯑꯣ꯫ ꯅꯪꯅ ꯍꯥꯟꯅ ꯊꯣꯛꯂꯒ ꯑꯩꯕꯨ ꯉꯥꯏꯕꯗꯣ ꯅꯨꯡꯉꯥꯏꯇꯦꯕ꯫ ꯑꯗꯨꯗꯤ ꯑꯩꯁꯨ ꯃꯥꯏ ꯃꯤꯠ ꯇꯥꯊꯣꯛꯂꯒ ꯊꯣꯔꯛꯂꯒꯦ꯫ ꯗꯗꯥ ꯂꯩꯕꯤꯔꯝꯃꯣ꯫ ꯍꯣꯏ, ꯍꯣꯏ, ꯇꯞꯅ ꯇꯧꯗ, ꯌꯥꯝ ꯊꯨꯒꯅꯨ ꯀꯣ꯫ ꯐꯔꯦ, ꯐꯔꯦ, ꯂꯣꯏꯁꯤꯟꯖꯔꯣ꯫ ꯑꯗꯣ ꯅꯣꯏꯗꯨꯋꯥꯏꯒꯤ ꯊꯥꯏꯅ ꯑꯩꯒ ꯐꯨꯅꯈꯤꯕ ꯂꯩꯀꯥꯏ ꯂꯥꯜꯂꯝꯕ ꯀꯣꯛꯆꯥꯏꯗꯣ ꯑꯃꯨꯛ ꯂꯩꯔꯝꯗꯣꯏꯔꯥ? ꯂꯩꯔꯝꯂꯣꯏꯗ꯫ ꯗꯗꯥ, ꯂꯩꯔꯝꯂꯁꯨ, ꯑꯁ, ꯃꯤꯒ ꯈꯠꯅꯕ ꯌꯥꯗꯦꯀꯣ꯫ ꯑꯩ ꯂꯣꯏꯁꯤꯜꯂꯝꯂꯒꯦ꯫ ꯌꯧꯕꯤꯔꯒ ꯀꯣꯜ ꯑꯃꯨꯛ ꯇꯧꯕꯤꯔꯛꯑꯣ, ꯗꯗꯥ꯫ ꯋꯥꯗꯨ ꯍꯥꯏꯅꯔꯒ ꯑꯅꯤꯗꯨ ꯀꯣꯜꯗꯨ ꯊꯝꯅꯈ꯭ꯔꯦ꯫ ꯑꯖꯦꯗꯨ ꯀꯥꯔꯗꯨ ꯇꯞꯅ ꯈꯥꯝꯂꯒ ꯈꯣꯡꯅꯥꯡ ꯃꯈꯣꯡ ꯑꯗꯨꯗ ꯇꯨꯡ ꯑꯣꯟꯊꯣꯛꯇꯨꯅ ꯐꯤꯈꯥꯎ ꯍꯨꯝꯂꯒ ꯂꯦꯞꯂꯤ꯫ ꯇꯨꯡꯗꯒꯤ ꯇꯞꯅ ꯌꯣꯍꯦꯂꯤꯗꯨ ꯂꯥꯛꯂꯒ ꯑꯖꯦꯒꯤ ꯂꯦꯡꯖꯨꯝꯗ ꯇꯞꯅ ꯃꯈꯨꯠ ꯃꯆꯥꯗꯨ ꯄꯥꯏꯔꯛꯏ꯫ ꯃꯣꯜꯂꯕ ꯃꯈꯨꯠꯇꯨꯅ ꯊꯝꯂꯛꯄꯗꯨꯗ ꯑꯖꯦꯗꯨ ꯃꯣꯃꯣꯟ ꯅꯣꯛꯂꯒ ꯑꯣꯟꯊꯣꯔꯛꯏ꯫ "ꯗꯗꯥ, ꯅꯪ ꯈꯪꯕ꯭ꯔꯥ ꯑꯩꯅ ꯇꯨꯃꯤꯟꯅ ꯂꯥꯛꯄꯁꯦ?" ꯑꯖꯦ ꯃꯣꯃꯣꯟ ꯅꯣꯛꯇꯨꯅ ꯍꯥꯏꯔꯛꯏ꯫ "ꯅꯪꯒꯤ ꯈꯣꯡꯊꯥꯡꯒꯤ ꯃꯈꯣꯜꯒ ꯑꯩꯒꯤ ꯊꯃꯣꯏꯒꯤ ꯃꯤꯍꯨꯜꯒ ꯑꯃꯠꯇꯅꯤ꯫ ꯅꯪꯒꯤ ꯈꯣꯡꯊꯥꯡꯅ ꯏꯅꯥꯛꯇ ꯅꯛꯁꯤꯜꯂꯤ ꯃꯈꯩ ꯑꯩꯒꯤ ꯃꯤꯍꯨꯜꯒꯤ ꯈꯣꯡꯖꯦꯜꯁꯦ ꯐꯅ ꯄꯨꯟꯅꯕꯒ ꯉꯝꯗꯦ꯫ ꯅꯪꯅ ꯏꯅꯥꯛꯇꯒꯤ ꯂꯥꯞꯅ ꯂꯩꯕꯁꯤꯗꯅꯦ ꯑꯩꯒꯤ ꯊꯃꯣꯏ ꯃꯤꯍꯨꯟꯁꯦ ꯈꯪꯂꯦꯞ ꯂꯦꯞꯄꯒꯨꯝ ꯈꯜꯂꯤꯁꯦ꯫" "ꯗꯗꯥ, ꯑꯗꯨꯗꯤ ꯍꯌꯦꯡ ꯍꯥꯄꯠꯅꯥꯗ ꯆꯪꯈ꯭ꯔꯗꯤ ꯗꯗꯥꯒꯤ ꯃꯤꯍꯨꯟꯗꯣ ꯄꯨꯡꯂꯦꯞꯃꯨꯛ ꯂꯦꯞꯈꯤꯗꯅ ꯑꯩꯕꯨ ꯑꯃꯨꯛ ꯁꯤꯡꯅꯗꯣꯏꯔꯣ?" "ꯅꯪꯅ ꯑꯃ ꯁꯤꯡꯕ ꯇꯥꯔꯦꯗꯅ꯫" ꯌꯨꯍꯦꯂꯤ ꯐꯠ ꯍꯥꯏꯔꯛꯏ꯫ "ꯑꯗꯣ ꯗꯗꯥꯅ ꯍꯥꯟꯅꯅ ꯂꯥꯛꯅꯤꯒ ꯍꯥꯏꯗ꯭ꯔꯒ ꯐꯠ ꯂꯥꯛꯏꯁꯦ ꯀꯔꯤ ꯂꯩꯔꯒꯦ?" "ꯑꯩ ꯌꯨꯍꯦꯂꯤꯒꯤ ꯃꯅꯥꯛꯇ ꯂꯥꯛꯄꯕꯨ ꯑꯍꯤꯡ ꯅꯨꯡꯊꯤꯜ ꯃꯪꯂꯥꯟ ꯇꯥꯏꯕꯪ ꯍꯥꯏꯕ ꯑꯃ ꯂꯩꯕ꯭ꯔꯣ? ꯋꯥꯈꯜꯅ ꯍꯦꯛ ꯅꯪꯕꯨ ꯅꯤꯡꯁꯤꯡꯂꯛꯄꯗ ꯅꯪꯒꯤ ꯅꯅꯥꯛꯇ ꯌꯧꯕ ꯉꯝꯕꯁꯤꯅꯤ ꯑꯩꯅ ꯄꯥꯝꯂꯤꯕꯁꯦ꯫" "ꯑꯗꯨꯗꯤ ꯗꯗꯥꯁꯨ ꯃꯇꯝꯒꯤ ꯈꯣꯡꯖꯦꯜꯗ ꯆꯦꯟꯕ ꯉꯝꯕ ꯃꯦꯆꯤꯟ ꯑꯃ ꯂꯩꯔꯁꯦ, ꯑꯩ ꯅꯥꯛꯇ ꯂꯥꯛꯅꯕ꯫" "ꯑꯗꯨꯕꯨ ꯂꯩꯔꯗꯤ ꯑꯩ ꯍꯧꯖꯤꯛꯃꯛ ꯂꯩꯔꯒꯦꯅꯦ꯫" ꯋꯥꯗꯨ ꯍꯥꯏꯔꯒ ꯑꯖꯦꯒ ꯌꯨꯍꯦꯂꯤꯒ ꯅꯣꯛꯃꯤꯟꯅꯩ꯫ ꯐꯅ ꯅꯣꯛꯂꯕꯁꯨ ꯌꯨꯍꯦꯂꯤꯒꯤ ꯃꯥꯏꯊꯣꯡꯗ ꯑꯋꯥꯕ ꯁꯛꯐꯝ ꯑꯃ ꯇꯥꯕꯗꯨ ꯑꯖꯦꯅ ꯎꯔꯝꯃꯤ꯫ ꯑꯃꯨꯛꯁꯨ ꯃꯍꯥꯛ ꯃꯆꯦꯅ ꯍꯥꯏꯔꯝꯂꯤꯕ ꯋꯥꯁꯤꯡꯗꯨ ꯍꯪꯁꯤꯔꯥ ꯍꯥꯏꯅ ꯈꯜꯂꯤ꯫ ꯑꯗꯨꯕꯨ ꯋꯥꯐꯝ ꯑꯗꯨꯒꯤ ꯃꯔꯝ ꯑꯗꯨꯅ ꯃꯥꯒ ꯌꯨꯍꯦꯂꯤꯒꯤ ꯃꯔꯛꯇ ꯀꯥꯏꯅꯕ ꯌꯥꯕꯒꯤ ꯄꯜ ꯑꯣꯏꯕ ꯋꯥꯐꯝ ꯑꯣꯏꯔꯝꯒꯗ꯭ꯔꯥ ꯈꯟꯖꯕꯗ ꯑꯖꯦꯒꯤ ꯆꯤꯟꯕꯥꯜ ꯀꯥꯡꯕ ꯉꯝꯗ꯭ꯔꯦ꯫ ꯌꯨꯍꯦꯂꯤꯒꯤ ꯃꯥꯏꯊꯣꯡꯗ ꯇꯥꯔꯤꯕ ꯑꯋꯥꯕ ꯃꯃꯤꯕꯨ ꯂꯣꯠꯁꯤꯜꯂꯒ ꯅꯣꯛꯂꯤꯕ ꯃꯤꯅꯣꯛ ꯑꯃꯗꯤ ꯑꯖꯦꯒꯤ ꯊꯃꯣꯏꯗ ꯑꯣꯝꯆꯥꯛꯅꯔꯤꯕ ꯋꯥꯍꯪꯁꯤꯡꯗꯨꯕꯨ ꯂꯣꯠꯁꯤꯟꯗꯨꯅ ꯅꯣꯛꯂꯤꯕ ꯃꯤꯅꯣꯛ꯫ ꯃꯤꯅꯣꯛ ꯑꯅꯤꯗꯨ ꯑꯃꯅ ꯑꯃꯕꯨ ꯅꯨꯡꯁꯤꯕꯒꯤ ꯃꯤꯅꯣꯛꯅꯤ꯫ ꯑꯃꯅ ꯑꯃꯗ ꯑꯋꯥꯕ ꯄꯤꯅꯅꯤ ꯈꯟꯕꯗ ꯅꯨꯡꯁꯤꯕꯗꯨ ꯃꯥꯡꯈꯤꯅꯤ ꯄꯥꯈꯠꯆꯅ ꯊꯃꯣꯏ ꯑꯅꯤꯃꯛꯇ ꯁꯤꯠꯂꯤꯕ ꯁꯛꯎꯗꯕ ꯅꯨꯡꯁꯤꯕꯒꯤ ꯏꯊꯤꯜꯗꯨꯅꯤ꯫ ꯊꯃꯣꯏ ꯃꯥꯅ ꯋꯥꯕꯗꯤ ꯂꯥꯞꯅꯈꯤꯒꯅꯤ ꯈꯟꯕꯒꯤꯔꯥ? ꯋꯥꯈꯜ ꯃꯍꯥꯛꯅ ꯋꯥꯕꯁꯨ ꯊꯨꯡꯅꯔꯔꯣꯏ ꯍꯥꯏꯕꯒꯤꯔꯥ? ꯇꯁꯦꯡꯅ ꯅꯨꯡꯁꯤꯕ ꯈꯝꯕꯜ ꯆꯥꯎꯏ꯫ ꯄꯨꯝꯅꯃꯛ ꯀꯠꯊꯣꯛꯅꯕ ꯉꯝꯂꯕꯁꯨ ꯅꯨꯡꯁꯤꯅꯕꯗꯤ ꯀꯠꯊꯣꯛꯅꯗꯦ꯫ ꯆꯤꯟꯕꯥꯜ ꯊꯣꯡꯗ ꯉꯥꯏꯍꯥꯛꯀꯤ ꯑꯋꯥꯕ ꯑꯗꯨ ꯀꯣꯛꯆꯅꯕ ꯈꯨꯝꯕꯅꯤ꯫ ꯅꯨꯡꯁꯤꯕꯗꯤ ꯀꯠꯊꯣꯛꯄꯅꯤ꯫ ꯀꯠꯊꯣꯛꯄ ꯍꯥꯏꯔꯤꯕꯗꯨ ꯀꯔꯤꯅꯣ? ꯀꯠꯊꯣꯛꯄ ꯍꯥꯏꯕꯁꯤ ꯑꯇꯣꯞꯄ ꯃꯤꯑꯣꯏꯗ ꯑꯩꯒꯤ ꯅꯨꯡꯁꯤꯕ ꯁꯤꯟꯅꯈꯤꯕ ꯑꯗꯨ ꯅꯠꯇꯦ꯫ ꯀꯠꯊꯣꯛꯄ ꯍꯥꯏꯕꯁꯤ ꯅꯨꯡꯁꯤꯕꯒꯤ ꯃꯤꯅꯣꯛ ꯈꯨꯗꯤꯡ ꯊꯃꯣꯏꯗꯒꯤ ꯊꯣꯔꯛꯂꯕ ꯑꯁꯦꯡꯕ ꯃꯤꯅꯣꯛ ꯑꯣꯏꯍꯟꯕ ꯑꯗꯨꯅꯤ꯫ ꯃꯇꯝ ꯄꯨꯝꯕꯒꯤ ꯅꯨꯡꯉꯥꯏꯕꯒꯤ ꯅꯣꯡ ꯑꯗꯨ ꯆꯨꯍꯟꯕꯅꯤ꯫ ꯑꯖꯦ ꯇꯨꯃꯤꯟꯅ ꯌꯨꯍꯦꯂꯤꯒꯤ ꯅꯨꯡꯁꯤꯕ ꯁꯛꯇꯝ ꯑꯗꯨ ꯌꯦꯡꯖꯔꯒ ꯇꯥꯏꯕꯪꯒꯤ ꯑꯋꯥ ꯅꯨꯡꯉꯥꯏ ꯄꯨꯝꯅꯃꯛꯇꯤ ꯀꯥꯎꯔꯦ꯫ ꯑꯗꯨꯕꯨ ꯃꯤꯅꯣꯛꯇꯨꯒꯤ ꯃꯔꯨꯝꯗ ꯐꯨꯝꯖꯤꯜꯂꯤꯕ ꯑꯋꯥꯕꯒꯤ ꯁꯛꯐꯝ ꯑꯗꯨꯁꯨ ꯇꯁꯦꯡ ꯇꯁꯦꯡꯂꯛꯏ꯫ ꯀꯅꯥꯒꯤ ꯊꯃꯣꯏꯅ ꯅꯣꯛꯀꯅꯤ? ꯉꯔꯥꯡ ꯑꯍꯤꯡꯇ ꯃꯄꯥ ꯏꯕꯨꯡꯉꯣꯒꯤ ꯁꯪꯁꯀꯥꯔ ꯂꯣꯏꯈꯤꯕꯗ ꯀꯔꯝꯕ ꯃꯆꯥꯒꯤ ꯆꯤꯟꯕꯥꯜꯗꯒꯤ ꯑꯁꯦꯡꯕ ꯃꯤꯅꯣꯛ ꯅꯣꯛꯅꯤꯡꯒꯅꯤ? ꯑꯗꯨꯕꯨ ꯌꯨꯍꯦꯂꯤ ꯅꯣꯛꯂꯤ꯫ ꯀꯅꯥꯒꯤ? ꯑꯖꯦꯒꯤ ꯃꯤꯅꯣꯛꯇꯨ ꯊꯨꯒꯥꯏꯅꯤꯡꯗꯕꯒꯤꯅꯤ꯫ ꯅꯣꯛꯅ ꯅꯣꯛꯅ ꯃꯤꯠꯂꯨ ꯄꯤꯔꯥꯡ ꯈꯪꯍꯧꯗꯅ ꯏꯍꯧꯔꯛꯏ ꯃꯤꯠꯁꯅꯥ ꯑꯅꯤꯗꯒꯤ ꯌꯨꯍꯦꯂꯤ꯫ ꯄꯥꯒꯤ ꯊꯥꯔꯕ ꯄꯂꯣꯟꯗꯨ ꯅꯝꯈꯥꯏꯒꯗꯧꯔꯦ꯫ ꯌꯨꯍꯦꯂꯤꯒꯤ ꯅꯨꯡꯁꯤꯕꯗ ꯉꯥꯎꯔꯕ ꯑꯖꯦꯁꯨ ꯊꯃꯣꯏꯒꯤ ꯏꯆꯦꯜꯗꯨ ꯇꯣꯔꯕꯥꯟ ꯀꯥꯏꯔꯦ꯫ ꯅꯨꯡꯁꯤꯕꯤꯒꯤ ꯃꯤꯅꯣꯛ ꯑꯃꯅ ꯊꯧꯅꯥꯅꯤ꯫ ꯅꯨꯡꯁꯤꯕꯤꯒꯤ ꯄꯤꯔꯥꯡ ꯃꯔꯤꯛ ꯑꯃꯅ ꯊꯃꯣꯏꯗ ꯃꯁꯤꯡ ꯂꯥꯛꯉꯝꯗ꯭ꯔꯕ ꯆꯩꯐꯨꯅꯤ꯫ ꯍꯦ ꯊꯃꯣꯏ, ꯅꯪꯒ ꯃꯤꯠꯂꯨ ꯄꯤꯔꯥꯡ ꯅꯪꯒ ꯀꯔꯤ ꯃꯔꯤꯕꯨ ꯊꯣꯛꯅꯕꯅꯣ? ꯊꯃꯣꯏ ꯃꯍꯥꯛꯅꯕꯨ ꯁꯣꯛꯂꯗꯤ ꯄꯤꯔꯥꯡ ꯃꯍꯥꯛꯁꯨ ꯍꯦꯛꯇ ꯇꯥꯔꯛꯏ꯫ ꯅꯨꯡꯁꯤꯖꯕ ꯃꯍꯥꯛꯅ ꯃꯤꯠꯃꯥꯡꯗ ꯂꯦꯞꯂꯔꯒ ꯃꯥꯒꯤ ꯊꯃꯣꯏꯗ ꯋꯥꯔꯤꯕꯗꯨ ꯇꯝꯖꯅꯤꯡꯈꯤꯕꯅꯤ꯫ ꯑꯗꯨꯒ ꯄꯦꯟꯅ ꯃꯊꯥꯗ ꯀꯣꯟꯖꯗꯨꯅ ꯀꯞꯆꯅꯤꯡꯕꯅꯤ ꯌꯣꯍꯦꯂꯤ꯫ ꯑꯗꯨꯕꯨ ꯉꯝꯖꯗ꯭ꯔꯦ꯫ ꯂꯦꯝꯂꯩꯅ ꯋꯥ ꯉꯥꯡꯒꯦ ꯇꯧꯕꯗ ꯏꯁꯤꯡꯅ ꯄꯟꯕꯒꯨꯝ꯫ ꯎꯗ꯭ꯔꯕ꯭ꯔꯥ? ꯎꯔꯤꯕꯅꯤ꯫ ꯈꯪꯗꯕ꯭ꯔꯥ? ꯈꯪꯂꯤꯕꯅꯤ꯫ ꯅꯨꯡꯁꯤꯔꯕꯤ ꯌꯣꯍꯦꯂꯤꯕꯨ ꯑꯖꯦꯅ ꯁꯠ ꯂꯥꯎꯅ ꯃꯊꯥꯗ ꯆꯦꯖꯦꯠ ꯀꯣꯟꯁꯤꯟꯗꯨꯅ ꯇꯞꯅ ꯁꯣꯔ ꯑꯃ ꯍꯣꯟꯗꯣꯛꯂꯗꯨꯅ ꯍꯪꯂꯛꯏ꯫ ꯅꯪꯕꯨ ꯀꯩꯗꯧꯔꯒꯦꯅꯦ? ꯌꯣꯍꯦꯂꯤ, ꯗꯗꯥ ꯂꯩꯔꯤꯁꯦ ꯅꯪ ꯎꯗ꯭ꯔꯕꯣ? ꯈꯣꯟꯖꯦꯜ ꯊꯣꯛꯂꯝꯗꯕ ꯌꯣꯍꯦꯂꯤ ꯍꯤꯛꯅ ꯍꯤꯛꯅ ꯈꯣꯟꯖꯦꯜ ꯊꯣꯛꯅ ꯑꯖꯦꯕꯨ ꯆꯦꯖꯦꯠ ꯀꯣꯟꯖꯗꯨꯅ ꯀꯞꯂꯛꯂꯤ꯫ ꯑꯖꯦꯅ ꯅꯨꯡꯁꯤꯅ ꯀꯣꯛꯇ ꯅꯥꯟꯕꯤꯗꯨꯅ ꯍꯥꯏꯔꯛꯏ꯫ ꯁꯦ, ꯊꯋꯥꯏ, ꯗꯗꯥꯗꯤ ꯅꯪꯒꯤ ꯃꯤꯠꯀꯤ ꯄꯤ ꯌꯦꯡꯕ ꯉꯝꯗꯦ꯫ ꯅꯪꯒꯤ ꯃꯤꯠꯀꯤ ꯄꯤ ꯃꯔꯤꯛꯇ ꯑꯩꯒꯤ ꯊꯋꯥꯏꯒ ꯁꯤꯟꯅꯒꯅꯤ꯫ ꯁꯦ, ꯀꯞꯀꯅꯨ꯫ ꯍꯦ ꯃꯤꯑꯣꯏꯕ, ꯅꯪꯅ ꯊꯝꯅꯕ ꯃꯥꯂꯣꯝ ꯃꯤꯀꯨꯞꯇ ꯀꯣꯛꯄ ꯅꯠꯇꯦ꯫ ꯌꯦꯛꯅꯕꯒꯤ ꯁꯥꯔꯧ ꯍꯧꯔꯛꯂꯤ꯫ ꯈꯪꯍꯧꯗꯕ ꯃꯤꯀꯨꯞꯇ ꯇꯨꯡꯂꯣꯝꯗꯒꯤ ꯂꯨꯝꯐꯨꯗ ꯑꯖꯦꯒꯤ ꯀꯣꯛꯇ ꯑꯀꯟꯕ ꯁꯥꯐꯨꯒ ꯂꯣꯏꯅꯅ ꯇꯨꯡꯗꯒꯤ ꯆꯩ ꯊꯣꯝꯂꯛꯂꯤ꯫